ꯑꯩꯒꯤ ꯕꯦꯁ ꯑꯣꯐ the ꯕꯦꯁ, ꯍꯥꯏꯗꯤ ꯅꯨꯄꯤ ꯑꯣꯏꯕꯤꯁꯤꯡꯁꯦ ꯃꯤꯅ, ꯍꯥꯏꯗꯤ ꯑꯩ ꯍꯁꯕꯦꯟꯅꯒ ꯀꯝꯄ꯭ꯂꯤꯃꯦꯟ ꯄꯤꯔꯛꯄꯁꯦ ꯌꯥꯝ ꯅꯨꯡꯉꯥꯏꯌꯦꯕ꯫ ꯍꯥꯏꯗꯤ ꯃꯣꯔꯣꯛꯇ ꯃꯦꯠꯂꯁꯨ ꯃꯣꯔꯣꯛ ꯃꯦꯠꯄꯁꯦ ꯍꯥꯎꯏꯅꯦ ꯅꯪꯒꯤꯁꯦ ꯀꯥꯏꯅ ꯍꯥꯏꯔꯛꯄꯁꯦ ꯄꯥꯝꯃꯦꯕ ꯂꯣꯏꯅꯕ꯫ ꯂꯣꯏ ꯄꯥꯝꯃꯝꯒꯅꯤꯗꯤ ꯈꯜꯂꯤꯀꯣ, ꯁꯤꯗ ꯐꯝꯕꯤꯔꯤꯁꯤꯡꯁꯤꯁꯨ, ꯅꯨꯄꯤꯁꯤꯡꯁꯦ꯫ ꯑꯗꯣ ꯑꯩ ꯃꯆꯥ ꯑꯝꯇ ꯑꯗꯨꯃꯥꯏꯅꯒ ꯍꯋꯥꯏ ꯊꯣꯡꯕꯗ ꯑꯣꯏꯔꯁꯨ ꯈꯤꯇꯪ ꯊꯣꯡꯕꯗꯀꯣ, ꯑꯗꯨꯃꯥꯏꯅ ꯇꯧꯕꯗ ꯍꯥꯎꯋꯦꯅ ꯍꯦꯟꯖꯥꯡ ꯆꯥꯛꯂꯨꯛꯁꯦ ꯇꯪꯈꯥꯏ ꯍꯦꯟꯖꯜꯂꯛꯑꯀꯥꯟꯁꯦ, ꯑꯁ, ꯅꯪꯒꯤꯁꯦ ꯁꯤꯗꯩꯗ ꯀꯩꯅꯣꯁꯦ, ꯃꯔꯨ ꯃꯔꯥꯡꯁꯦ, ꯁꯤꯒꯤ ꯃꯔꯨ ꯃꯔꯥꯡꯁꯦ ꯁꯤ ꯍꯧꯗ꯭ꯔꯤꯉꯩ ꯁꯨꯃꯥꯏꯅ ꯁꯣꯛꯁꯦ ꯇꯛ ꯂꯥꯎ ꯇꯧꯔꯝꯃꯗꯤ ꯍꯥꯎꯗꯧꯅꯤ ꯀꯥꯏꯅ ꯍꯥꯏꯔꯛꯄꯁꯦ꯫ ꯁꯤꯒꯤꯁꯦ ꯍꯥꯎꯇꯦꯗꯤ ꯁꯨꯡꯍꯥꯏ ꯍꯥꯏꯔꯣꯏꯕꯀꯣ꯫ ꯁꯤꯒꯨꯝꯕꯁꯦ ꯌꯥꯝꯅ, ꯍꯥꯏꯗꯤ, ꯑꯩꯅ ꯁꯨꯝ ꯈꯜꯂꯤꯅꯦ, ꯑꯦꯗꯚꯣꯀꯦꯠꯁꯤꯡꯁꯦ ꯂꯣꯏ ꯇꯧꯖꯥꯠꯂ ꯁꯨꯃꯥꯏꯅ, ꯍꯥꯏꯗꯤ ꯃꯔꯩ ꯑꯃꯈꯛ ꯅꯥꯀꯟꯗ ꯀꯣꯆꯤ ꯑꯃ ꯀꯛ ꯂꯥꯎꯅ ꯍꯦꯛ ꯀꯣꯠꯁꯜꯂꯝꯕꯁꯦ ꯂꯣꯏ ꯇꯧꯖꯥꯠꯂꯥ ꯀꯥꯏꯅꯒ ꯈꯜꯂꯦꯕꯀꯣ꯫ ꯑꯩꯉꯣꯟꯗ ꯁꯨꯝ ꯐꯥꯎꯕꯗꯣ꯫ ꯑꯗꯣ ꯑꯗꯨꯅ ꯑꯩꯅ ꯀꯩ ꯈꯟꯒꯦꯗ, ꯑꯩꯅ ꯁꯨꯝ, ꯍꯥꯏꯗꯤ, ꯌꯨꯝꯗ ꯂꯩꯃꯤꯟꯅꯔꯗꯤ, ꯍꯁꯕꯦꯟ ꯑꯦꯟ ꯋꯥꯏꯐ ꯑꯣꯏꯔ ꯇꯥꯔꯒꯗꯤ, ꯍꯥꯏꯗꯤ ꯏꯀ꯭ꯋꯦꯜ ꯑꯣꯏꯅ ꯍꯩꯃꯤꯟꯅꯕꯁꯦ, ꯐꯤ ꯁꯨꯔꯁꯨ ꯃꯥꯁꯨ ꯐꯤ ꯁꯨꯕ ꯍꯩꯕ, ꯑꯗꯩ ꯏꯟꯁꯥꯡ ꯊꯣꯡꯕ ꯍꯩꯔꯝꯗ꯭ꯔꯁꯨ ꯑꯩꯅ ꯈꯔ ꯇꯥꯛꯄꯤ ꯇꯝꯕꯤꯔ ꯃꯥꯁꯨ ꯍꯦꯛ ꯈꯔ ꯍꯩꯍꯟꯕ꯫ ꯁꯝꯇꯥꯏꯝꯁ ꯑꯩꯅ ꯀꯨꯜꯂꯒ ꯅꯥꯔ ꯂꯩꯈꯤ ꯀꯥꯟꯗꯗꯤ ꯀꯅꯥꯅ ꯇꯧꯕꯤꯗꯣꯏꯅꯣ ꯍꯥꯏꯕ ꯀꯣꯏꯁꯟ ꯑꯃꯗꯤ ꯑꯗꯨꯝ ꯊꯣꯛꯂꯛꯇ꯭ꯔꯅꯦ? ꯁꯤ ꯑꯩ ꯀꯩꯅꯣꯝꯇ ꯍꯪꯍꯧꯒꯦ꯫ ꯉꯁꯥꯏꯒꯤ ꯑꯗꯨꯃꯥꯏꯅ ꯑꯩꯈꯣꯏꯒꯤ ꯌꯦꯟꯖꯥꯡꯗꯣ ꯊꯃꯣꯏ ꯁꯦꯡꯅ ꯍꯥꯎꯋꯤꯒ ꯍꯥꯏꯕꯗꯣ, ꯑꯗꯨ ꯍꯥꯏꯗꯕꯤꯗ ꯑꯩꯈꯣꯏꯒꯤ ꯀꯣꯆꯤ ꯑꯃ ꯁꯨꯝ ꯌꯦꯠꯂꯝꯕꯁꯦ, ꯆꯦꯅꯗꯤ ꯄꯦꯜꯍꯧꯗ꯭ꯔꯤꯅꯤꯗꯅ꯫ ꯑꯗꯣ ꯆꯦꯁꯨ ꯑꯔꯥꯏꯕꯗꯤ ꯅꯠꯇꯦ꯫ ꯂꯃꯟ ꯀꯃꯥꯏ ꯈꯨꯝꯃꯤ? ꯑꯩꯔꯣ? ꯍꯣꯏ꯫ ꯑꯩꯗꯤ ꯈꯨꯝꯗꯦ, ꯃꯔꯝꯗꯤ ꯉꯁꯥꯏꯒꯤ ꯁꯨꯝ ꯌꯦꯡꯉꯣꯕꯀꯣ, ꯃꯤꯒꯤ ꯍꯦꯕꯤꯠ ꯍꯥꯏꯁꯦ ꯑꯉꯥꯡ ꯃꯆꯥꯗ ꯑꯣꯏꯅ ꯑꯩꯅ ꯁꯦꯝꯗꯣꯛꯄ ꯌꯥꯅꯦꯕ꯫ ꯆꯍꯤ 40 ꯍꯦꯟꯅ ꯃꯥꯒꯤ ꯍꯩꯅꯔꯛꯄ ꯍꯦꯕꯤꯠꯁꯦ ꯑꯩꯅ ꯉꯁꯤ ꯍꯦꯛꯇ ꯁꯦꯝꯗꯣꯛꯎꯕ ꯍꯥꯏꯁꯦ ꯌꯥꯝ ꯂꯨꯔꯣꯏꯗ꯭ꯔꯅꯦ? ꯍꯣꯏ, ꯍꯣꯏ꯫ ꯑꯗꯨꯏ ꯁꯔꯨꯛꯄꯨꯗꯤ ꯃꯥꯒꯤ ꯅꯨꯡꯉꯥꯏꯖꯕꯗꯨꯗ ꯃꯥꯅ ꯑꯗꯨꯝ ꯑꯟꯁꯔꯗꯣ ꯄꯤꯖꯔꯒ ꯑꯩꯅꯗꯤ ꯈꯪꯗꯣꯏꯅꯤꯗꯅ, ꯑꯩꯒꯤ ꯕꯦꯁ ꯑꯣꯐ the ꯕꯦꯁ ꯇꯧꯔꯦ꯫ ꯑꯗꯣ ꯃꯥ ꯆꯥꯛꯂꯨꯛꯇꯣ ꯇꯪꯈꯥꯏ ꯍꯦꯟꯖꯟꯈ꯭ꯔꯃꯤꯅ ꯍꯥꯎꯔꯒꯗꯤ ꯆꯥꯏꯅꯦ, ꯍꯥꯎꯇ꯭ꯔꯗꯤ ꯇꯣꯛꯑꯅꯤ ꯈꯜꯂꯤꯗꯅꯀꯣ꯫ ꯑꯗꯨꯅ ꯑꯩ ꯃꯔꯩ ꯑꯝꯇ ꯇꯧꯗꯦ꯫ ꯑꯣꯀꯦ ꯍꯥꯏꯔꯒ ꯑꯗꯨꯝ ꯇꯣꯛꯑꯦ꯫ ꯅꯦꯛꯁꯇ ꯁꯤꯗꯒꯤ ꯕꯦꯇꯔ ꯑꯣꯏꯍꯜꯂꯒꯦ ꯍꯥꯏꯔꯒ ꯑꯗꯨꯝ ꯑꯩ ꯑꯗꯨꯝ ꯈꯨꯝꯃ ꯇꯣꯛꯑꯦ꯫ ꯑꯣꯀꯦ꯫ ꯆꯦ, ꯅꯪꯉꯣꯟꯗ ꯃꯌꯥꯝꯅ ꯎꯖꯕ ꯍꯥꯏꯇꯥꯔꯦ, that's how I feel. ꯑꯦꯛꯇꯔꯒꯤ class ꯑꯃ ꯆꯦꯅ ꯗꯤꯐꯥꯏꯟ ꯇꯧꯋꯦꯅ ꯑꯩꯅ ꯎꯖꯩꯀꯣ꯫ ꯃꯔꯨꯑꯣꯏꯅ ꯑꯦꯛꯇ꯭ꯔꯦꯁꯀꯤ ꯀ꯭ꯂꯥꯁ ꯑꯃ꯫ The way you present yourself, number one. Number two, ꯆꯦꯒꯤ ꯊꯤꯡꯀꯤꯡ ꯄꯦꯇꯔꯟ ꯇꯣꯇꯦꯂꯤ ꯗꯤꯐ꯭ꯔꯦꯟ꯫ ꯑꯩ ꯁꯨꯝ ꯎꯖꯕꯗ, yes, there are some people ꯆꯦꯒꯤ ꯀꯝꯄꯦꯇꯦꯕꯜ ꯑꯣꯏꯕ ꯈꯔꯗꯤ ꯂꯩ꯫ ꯇꯧꯕꯇꯕꯨ ꯆꯦꯅꯒ ꯆꯦꯒꯤ ꯀꯦꯔꯦꯛꯇꯔ ꯑꯃ ꯆꯨꯁ ꯇꯧꯕꯗ ꯅꯠꯇ꯭ꯔꯒꯅ ꯑꯗꯨꯒꯤ ꯑꯟꯗꯔꯂꯥꯏꯌꯤꯡ ꯁꯤꯒꯅꯤꯐꯤꯀꯦꯟꯁ ꯀꯥꯏꯁꯦ ꯆꯦꯅ ꯍꯥꯏꯔꯛꯄꯗ ꯈꯣꯠꯇꯔꯛꯄꯗ ꯌꯥꯝ ꯇꯣꯉꯥꯟꯕ ꯑꯃ ꯎꯕ꯫ ꯑꯦꯟ ꯑꯒꯦꯟ, ꯆꯦꯒꯤ ꯖꯦꯅ꯭ꯌꯨꯅꯦꯁ ꯑꯃ, ꯑꯦꯁ ꯑꯦ ꯍ꯭ꯌꯨꯃꯟ, ꯑꯗꯨꯒꯤ ꯇꯆ ꯑꯃꯁꯨ ꯆꯦꯅ ꯉꯥꯡꯊꯣꯔꯛꯄꯗ, then ꯊꯦꯡꯅꯕꯗ, ꯋꯥꯔꯤ ꯁꯥꯟꯅꯕꯗ ꯑꯗꯨꯁꯨ ꯐꯪꯉꯦ꯫ How is it? ꯆꯦ, ꯁꯤꯒꯤꯁꯤ ꯑꯩꯈꯣꯏꯅꯗꯤ ꯁꯨꯃꯥꯏꯅ ꯎꯕꯅꯤ, ꯆꯦꯅꯗꯤ ꯀꯃꯥꯏꯅ ꯎꯖꯩ ꯃꯁꯤ ꯄꯣꯠꯁꯦ? ꯑꯩ ꯃꯥꯏꯁꯦꯜꯐꯁꯦ ꯀꯃꯥꯏꯅ ꯎꯖꯒꯦ ꯍꯥꯏꯔꯕ? ꯍꯣꯏ, ꯆꯦ, ꯌꯦꯁ꯫ ꯑꯩ ꯃꯥꯏꯁꯦꯜꯐꯁꯦ ꯁ꯭ꯇꯤꯜ ꯑꯩꯁꯨ ꯑꯗꯨꯝ ꯍꯥꯏꯗꯤ ꯍ꯭ꯌꯨꯃꯦꯟ ꯕꯤꯏꯡ ꯑꯃꯅꯤ, ꯑꯗꯒꯤ ꯁꯃꯥꯖ ꯑꯃꯗ ꯍꯤꯡꯉꯕꯅꯤ, ꯑꯦꯛꯇꯔ ꯑꯃꯅꯤ, ꯍꯥꯎꯁ ꯋꯥꯏꯐ ꯑꯃ ꯑꯣꯏꯔꯛꯑꯦ, ꯑꯗꯒꯤ ꯃꯆꯥꯅꯨꯄꯤ ꯑꯃ ꯑꯣꯏꯔꯝꯕꯗꯒꯤ ꯍꯧꯖꯤꯛ ꯗꯣꯇꯔ ꯏꯟ ꯂꯣ ꯑꯃ ꯑꯣꯏꯔꯛꯑꯦ꯫ ꯁꯨꯃꯥꯏꯅ ꯃꯊꯪ ꯃꯊꯪ ꯂꯥꯛꯄ ꯖꯔꯅꯤꯁꯤꯗ ꯑꯩꯗꯤ ꯂꯔꯅꯤꯡ ꯇꯧꯔ ꯇꯧꯔ ꯆꯠꯂꯦꯕ꯫ ꯑꯗꯨꯅ ꯁ꯭ꯇꯤꯜ ꯑꯩꯒꯤ ꯍꯥꯏꯕꯗꯤ ꯒ꯭ꯔꯣꯠ ꯑꯃꯗꯤ ꯑꯗꯨꯝ ꯎꯏ, ꯑꯗꯨꯒ ꯑꯩꯒꯤ ꯉꯁꯥꯏꯒꯤ ꯒ꯭ꯔꯣꯠ ꯂꯩꯇꯕ ꯖꯒꯥꯁꯨ ꯑꯗꯨꯝ ꯎꯔꯒ ꯆꯠꯂꯦꯕ꯫ ꯑꯗꯨꯅ ꯑꯩꯅ ꯑꯩ ꯀꯃꯥꯏꯅ ꯎꯖꯒꯦꯁꯦ, ꯑꯩꯅ ꯍꯥꯏꯕꯕꯨꯗꯤ ꯑꯎꯕ ꯃꯤꯅ ꯗꯤꯐꯥꯏꯟ ꯇꯧꯕꯤꯔꯛꯄꯗꯣ ꯑꯗꯨꯅ ꯍꯦꯟꯅ, ꯑꯗꯨꯒ ꯗꯤꯐꯥꯏꯟ ꯇꯧꯕꯤꯔꯛꯄꯁꯨ ꯃꯤ ꯑꯃꯒ ꯃꯤ ꯑꯃ ꯊꯤꯡꯀꯤꯡ ꯃꯥꯟꯅꯗꯕꯅꯤꯅ ꯌꯥꯝ ꯗꯤꯐ꯭ꯔꯦꯟ ꯑꯦꯡꯒꯜꯗ ꯂꯣꯏꯅꯃꯛ ꯗꯤꯐꯥꯏꯟ ꯇꯧꯕꯤꯔꯛꯑꯦꯕ꯫ ꯑꯗꯨꯗꯨꯅ ꯑꯩꯗꯤ ꯑꯩ ꯑꯣꯏꯅ ꯑꯗꯨꯝ ꯍꯤꯡꯅꯤꯡꯉꯦ꯫ ꯑꯗꯨꯅ ꯑꯩꯅ ꯇꯧꯖꯔꯤꯕ ꯈꯔꯁꯦ ꯁꯤꯗꯩꯗ ꯑꯩꯅ ꯁꯦꯝꯗꯣꯛꯄ ꯌꯥꯏ ꯈꯟꯕꯗꯤ ꯑꯗꯨꯝ ꯁꯦꯝꯗꯣꯛꯑꯦ, ꯑꯗꯨꯒ ꯁꯤꯗꯒꯤ ꯁꯦꯝꯗꯣꯛꯄ ꯀꯥꯟꯗ ꯁꯦꯔꯥꯟ ꯇꯨꯔꯥꯟ ꯆꯠꯈꯤꯅꯤ ꯈꯟꯕ ꯖꯒꯥꯗꯅ ꯑꯗꯨꯝ ꯁꯦꯝꯗꯣꯛꯇꯦ꯫ ꯑꯗꯨꯅ ꯁꯤꯅꯤ ꯍꯥꯏꯅ ꯍꯦꯛꯇ ꯌꯦꯛꯑꯒ ꯎ ꯄꯥꯝꯕꯤ ꯑꯃꯗꯧꯅ ꯇꯥꯛꯄ, ꯅꯠꯇ꯭ꯔꯒ ꯁꯤ ꯍꯦꯂꯤꯀꯣꯞꯇꯔꯅꯤ ꯑꯣꯔ ꯁꯤꯒꯤꯁꯦ ꯕꯣꯇꯜ ꯑꯃꯅꯦꯅ ꯁꯨꯃꯥꯏꯅ ꯇꯥꯛꯄꯗꯤ ꯌꯥꯗꯕꯅꯤꯅ ꯍꯥꯏꯇꯥꯔꯦ꯫ ꯑꯩ ꯏꯁꯥꯅꯁꯨ ꯑꯩꯒꯤ ꯑꯣꯏꯕ ꯄꯣꯠꯁꯦ ꯌꯥꯝ ꯀꯥ ꯍꯦꯟꯅꯁꯨ ꯑꯩ ꯍꯥꯏꯖꯅꯤꯡꯗꯦ꯫ ꯃꯤꯅ ꯑꯣꯏꯅ ꯍꯥꯏꯕꯤꯔꯛꯄꯗꯣ, ꯑꯗꯨꯅ ꯐꯕꯕꯨ ꯑꯣꯏꯔꯣ, ꯐꯠꯇꯕꯕꯨ ꯑꯣꯏꯔꯣ ꯑꯗꯨꯝ ꯈꯜꯂꯦ꯫ ꯑꯗꯨꯒ ꯅꯨꯡꯇꯤꯒꯤ ꯑꯦꯟ ꯑꯣꯐ the ꯗꯦ ꯑꯩ ꯃꯤꯡꯁꯦꯟꯗꯗꯤ ꯑꯗꯨꯝ ꯌꯦꯡꯁꯜꯂꯦ, ꯌꯦꯡꯉꯦ ꯍꯥꯏꯇꯥꯔꯦ ꯅꯨꯡꯇꯤꯒꯤꯀꯣ, ꯇꯨꯝꯃꯝꯗꯥꯏꯁꯦ꯫ ꯑꯗꯨꯒ ꯁꯤꯗ ꯑꯩꯅ ꯋꯤꯁ ꯇꯧꯖꯩꯁꯦ, ꯍꯌꯦꯡꯗꯤ ꯍꯦꯟꯅ ꯑꯩꯅ ꯂꯩꯔꯤꯕ ꯉꯁꯤ ꯇꯣꯟꯊꯣꯏ ꯑꯣꯏꯔꯤꯁꯤꯗꯒꯤ ꯍꯦꯟꯅ ꯑꯐꯕ ꯇꯣꯟꯊꯣꯏ ꯑꯃ ꯍꯌꯦꯡ, ꯍꯥꯏꯗꯤ as a daughter, as a daughter in law, as a mother, ꯑꯗꯒꯤ ꯁꯣꯁꯥꯏꯇꯤꯒꯤ ꯀꯩꯅꯣꯃ, ꯁꯤꯇꯤꯖꯟ ꯑꯃ ꯑꯣꯏꯅ ꯍꯦꯟꯅ ꯑꯐꯕ ꯃꯤ ꯑꯃ ꯑꯣꯏꯍꯟꯕꯤꯌꯣꯅ ꯑꯩ ꯋꯤꯁ ꯇꯧꯔꯒ ꯇꯨꯝꯃꯦꯕ꯫ That's all. ꯑꯗꯨ ꯈꯛꯇꯅꯦ꯫ ꯑꯗꯨ ꯑꯇꯣꯞꯄꯗꯤ ꯑꯩ ꯀꯩꯁꯨ ꯕ꯭ꯌꯨꯇꯤꯐꯨꯜ, ꯕ꯭ꯌꯨꯇꯤꯐꯨꯜ ꯑꯟꯁꯔ꯫ ꯁꯦ, ꯌꯥꯝ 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 ꯅꯨꯡꯉꯥꯏ, ꯌꯥꯝ ꯐꯖꯕ ꯑꯟꯁꯔꯅꯤꯀꯣ꯫ ꯑꯩ ꯆꯦ, ꯑꯩꯈꯣꯏ ꯉꯁꯥꯏ ꯈꯟꯅꯔꯝꯃꯦ, ꯉꯁꯥꯏꯒꯤ ꯐꯖꯕꯒꯤ ꯃꯇꯥꯡ ꯈꯟꯅꯈ꯭ꯔꯦ, then ꯑꯩꯈꯣꯏ ꯃꯥꯡꯗ ꯐꯝꯃꯤꯕ ꯄ꯭ꯔꯣꯃꯤꯅꯦꯟ ꯄꯔꯁꯅꯥꯂꯤꯇꯤ ꯃꯌꯥꯝꯁꯤꯗ ꯅꯨꯄꯤꯒ ꯅꯨꯄꯥꯒꯒꯤ ꯂꯩꯔꯤꯕ ꯑꯗꯨꯒꯤ ꯉꯁꯥꯏꯒꯤ ꯄꯋꯥꯔꯒꯤ ꯗꯥꯏꯅꯥꯃꯤꯛꯁ ꯃꯌꯥꯝꯗꯨꯁꯨ ꯑꯩꯈꯣꯏ ꯈꯟꯅꯈ꯭ꯔꯦ꯫ ꯆꯦꯅ ꯀꯨꯝꯈꯤꯕ ꯐꯤꯂꯝ ꯑꯃꯈꯛ ꯑꯩ ꯅꯤꯡꯁꯤꯡꯖꯕꯗ, ꯃꯃꯤꯡꯗꯤ ꯑꯩ ꯈꯪꯖꯗ꯭ꯔꯦ ꯆꯦ, ꯆꯦꯅ ꯑꯩꯈꯣꯏꯒꯤ ꯌꯥꯝꯅ ꯅꯨꯄꯥꯗꯧꯅ ꯍꯥꯏꯇꯥꯔꯦ, ꯑꯩꯈꯣꯏꯒꯤ ꯅꯨꯄꯥꯅ ꯂꯧꯔꯤꯕ ꯄꯦꯇ꯭ꯔꯥꯔꯀꯦꯜ ꯁꯣꯁꯥꯏꯇꯤ ꯑꯃꯗ ꯅꯨꯄꯥꯅ ꯀꯜꯂꯤꯕ ꯃꯐꯝꯒꯤ ꯁ꯭ꯇꯥꯏꯜꯗꯨꯗ ꯑꯦꯛ ꯇꯧꯕ, ꯑꯗꯨꯒ ꯅꯨꯄꯤ ꯃꯥꯟꯕꯤ ꯑꯃꯒ ꯂꯨꯍꯣꯡꯕ ꯍꯥꯏꯇꯥꯔꯦ, ꯈꯤꯇꯪ ꯐꯦꯃꯤꯅꯤꯟ ꯆꯠꯄ, ꯑꯩꯈꯣꯏꯒꯤ ꯁꯅꯥ ꯑꯥꯔꯠ, ꯑꯩꯈꯣꯏꯒꯤ ꯁꯨꯃꯥꯡ ꯂꯤꯂꯥꯒꯤꯀꯣ, ꯃꯥꯅ ꯑꯩꯈꯣꯏꯒꯤ ꯍꯥꯏꯔꯤꯕ ꯅꯨꯄꯥꯗꯣ ꯁꯥꯕ ꯃꯥꯜꯂꯦ꯫ ꯑꯗꯨꯒ ꯆꯦꯅ ꯃꯉꯣꯟꯗ ꯌꯨꯝ ꯄꯥꯟꯕꯗꯣ, ꯑꯗꯨꯗ ꯆꯦꯒꯤꯗꯨ ꯎꯀꯥꯟꯗ ꯍꯥꯏꯇꯥꯔꯦ, ꯆꯦꯒꯤ ꯑꯦꯛꯇꯤꯡꯗꯨ ꯎꯀꯥꯟꯗ ꯑꯩꯈꯣꯏꯕꯨ ꯀꯤꯌꯦꯕꯀꯣ꯫ ꯆꯦꯅꯒ ꯇꯧꯕꯗꯣ ꯌꯥꯝ, ꯑꯗꯨꯏ ꯐꯤꯂꯝꯗꯣ ꯆꯦꯅ ꯀꯃꯥꯏꯅ ꯌꯦꯡꯉꯦ, ꯑꯗꯨꯒ ꯌꯥꯝ ꯅꯨꯡꯉꯥꯏꯈꯤꯕ꯭ꯔꯥ, ꯀꯃꯥꯏꯅ ꯈꯟꯕꯤ ꯆꯦ? ꯑꯍꯥꯟꯕꯃꯛꯇꯗ ꯉꯁꯤꯒꯤ ꯂꯥꯏꯚ ꯑꯁꯤꯕꯨ ꯌꯦꯡꯕꯤꯔꯤꯕ ꯈ꯭ꯋꯥꯏ ꯇꯔꯥꯕꯨ ꯏꯀꯣꯛ ꯅꯣꯟꯅ ꯈꯨꯔꯨꯝꯖꯔꯤ꯫ ꯂꯣꯏꯅꯅ ꯂꯦꯡꯖꯤꯟꯕꯤꯔꯤꯕ ꯑꯩꯈꯣꯏ ꯄꯦꯅꯦꯜꯗ ꯐꯝꯕꯤꯔꯤꯕ ꯄꯨꯝꯅꯃꯛꯄꯨꯁꯨ ꯑꯩꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯃꯤꯔꯥꯖ, ꯍꯧꯖꯤꯛꯀꯤ ꯐꯤꯂꯝꯗꯣ ꯁꯅꯥꯗꯤ ꯁꯅꯥꯅꯤ ꯍꯥꯏꯕꯀꯣ, ꯗꯥ ꯁꯅꯥꯒ꯫ ꯑꯗꯣ ꯑꯩꯁꯦ ꯔꯣꯜꯁꯦ ꯆꯨꯁ ꯇꯧꯕ ꯀꯥꯟꯗ ꯈꯤꯇꯪꯗꯤ ꯑꯗꯨꯝ ꯆꯨꯖꯤ ꯑꯣꯏꯔꯦ ꯍꯥꯟꯅꯗꯒꯤ꯫ ꯑꯗꯩꯗꯨꯗ ꯍꯧꯖꯤꯛꯀꯤ ꯐꯤꯂꯝꯁꯦ ꯍꯥꯏꯔꯛꯄ ꯀꯥꯟꯗ, ꯀꯩ ꯍꯥꯏꯅꯤ, ꯑꯍꯥꯟꯕꯗ ꯑꯩꯁꯦ ꯌꯥꯝ ꯈꯟꯖꯥꯟꯅꯩ ꯍꯥꯏꯇꯥꯔꯦ, ꯑꯍꯤꯡ ꯑꯃ ꯈꯜꯂꯦ, ꯁꯤ ꯐꯤꯂꯝꯁꯤꯕꯨ ꯀꯨꯝꯕꯗ ꯃꯌꯥꯝꯅ ꯌꯥꯝ ꯅꯣꯛꯇꯣꯏꯖꯥꯔꯥ, ꯍꯥꯏꯕꯗꯤ ꯌꯥꯝ ꯇꯧꯅꯗꯕ ꯊꯕꯛ ꯑꯃꯈꯛꯇꯤ ꯑꯣꯏꯔꯤꯅꯤꯗꯅ, ꯍꯥꯏꯗꯤ ꯄꯥꯛꯅ ꯊꯣꯛꯇꯕꯗꯤ ꯑꯣꯏꯔꯤꯅꯦꯕ꯫ ꯈꯟꯗꯤ ꯈꯜꯂꯦ, ꯑꯗꯒꯤ ꯁꯨꯝ ꯈꯜꯂꯀꯥꯟꯗ ꯐꯤꯂꯝꯁꯦ ꯌꯥꯔꯦ, ꯑꯗꯣ ꯈꯤꯇꯪ ꯗꯤꯐ꯭ꯔꯦꯟ ꯑꯣꯏꯕ ꯔꯣꯜꯁꯤꯁꯨ ꯂꯧꯕꯁꯨ ꯈꯔ ꯄꯥꯝꯖꯕ ꯍꯥꯏꯇꯥꯔꯦ꯫ ꯑꯗꯨꯒ ꯁꯣꯁꯥꯏꯇꯤꯁꯤꯗ ꯁꯤꯁꯨ ꯆꯠꯅꯕ ꯀꯩꯗꯧꯕ ꯌꯥꯔꯣꯏꯗꯣꯏꯅꯣ ꯀꯥꯏꯅꯒ ꯈꯜꯂꯦꯕ꯫ ꯑꯗꯨꯒꯤꯁꯦ ꯅꯝꯃꯝꯗꯥꯏꯁꯤꯗ ꯀꯩꯗꯧꯕꯩ ꯆꯠꯅꯕ ꯌꯥꯔꯤꯅꯣ ꯍꯥꯏꯗꯤ, ꯂꯩꯗꯅ ꯈꯔ ꯑꯗꯨꯝ ꯍꯧꯖꯤꯛꯇꯅꯦ ꯑꯩꯈꯣꯏꯅ ꯌꯥꯔꯛꯏꯁꯦ ꯍꯥꯏꯇꯥꯔꯦ, ꯂꯣꯅ ꯌꯥꯔꯛꯇꯅ ꯀꯩꯗꯧꯗꯅ ꯇꯧꯔꯛꯑꯒ ꯃꯌꯥꯝ ꯅꯨꯄꯤ ꯃꯥꯟꯕꯤ, ꯅꯨꯄꯥ ꯁꯥꯕꯤ, ꯑꯗꯩ ꯁꯨꯝꯕ ꯃꯌꯥꯝꯁꯦ ꯂꯣꯏꯅꯃꯛ ꯍꯥꯏꯗꯤ ꯌꯥꯝꯅ ꯍꯧꯖꯤꯛꯇꯤ ꯐꯣꯡꯅ ꯂꯣꯏ ꯌꯥꯔꯦꯗꯅ꯫ ꯃꯇꯝꯗꯨꯗꯗꯤ ꯑꯗꯨꯒꯤꯗꯨ ꯑꯌꯥꯕꯗꯣ ꯂꯩꯇ꯭ꯔꯤꯉꯩꯗꯨꯗꯗꯤ, ꯁꯨꯃꯥꯏꯅꯁꯨ ꯇꯧꯔꯒ ꯈꯔꯁꯨ ꯎꯠꯀꯗꯕꯅꯤ, ꯍꯥꯏꯗꯤ ꯗꯤꯁꯀ꯭ꯔꯤꯃꯤꯅꯦꯁꯟ ꯇꯧꯕꯤꯕ, ꯑꯗꯩ ꯁꯤꯒꯨꯝꯕꯁꯦ ꯌꯥꯝ ꯅꯨꯡꯉꯥꯏꯖꯗꯕ ꯍꯥꯏꯇꯥꯔꯦꯅꯦꯀꯣ꯫ ꯈꯔ ꯃꯥꯟꯅꯕ ꯑꯃꯗ, ꯊꯣꯡ ꯃꯥꯟꯅꯕ ꯑꯃꯗ ꯆꯠꯃꯤꯟꯅꯅꯤꯡꯕ ꯍꯥꯏꯇꯥꯔꯦ꯫ ꯉꯁꯥꯏꯁꯨ ꯀꯣꯏꯁꯟ ꯍꯪꯈꯤꯕꯗꯨꯅꯦꯕ ꯑꯩꯅ꯫ ꯑꯩꯉꯣꯟꯗ ꯍꯪꯉꯛꯑꯒꯗꯤ ꯀꯥꯏꯅ ꯈꯜꯂꯦꯕ ꯑꯩꯅ꯫ ꯉꯁꯥꯏ ꯀꯣꯏꯁꯟꯗꯣ ꯉꯁꯥꯏ ꯈꯨꯝꯕꯤꯈꯤꯕ ꯃꯌꯥꯝ, ꯂꯣꯌꯔ ꯃꯌꯥꯝꯁꯨ ꯌꯥꯎꯔꯦ꯫ ꯉꯁꯥꯏ ꯑꯗꯨ ꯍꯥꯏꯈꯤꯕꯗꯣ ꯃꯦꯔꯦꯖꯅ ꯌꯥꯝꯅ꯫ ꯑꯗꯨꯒꯤꯗꯣ ꯇꯁꯦꯡꯅ ꯍꯥꯏꯔꯗꯤ ꯑꯩꯗꯤ ꯀꯀꯥꯗꯒꯤꯒ ꯑꯟꯁꯔꯁꯦ ꯑꯩꯗꯤ ꯑꯦꯛꯁꯄꯦꯛ ꯇꯧꯔꯝꯕꯅꯦꯕ, ꯀꯔꯤ ꯈꯨꯝꯃꯛꯇꯣꯏꯅꯣ꯫ ꯀꯀꯥꯅ ꯈꯨꯝꯃꯛꯑꯗꯤ ꯌꯥꯝ ꯐꯣꯔꯁꯐꯨꯜ ꯑꯣꯏꯔꯒ, ꯍꯥꯏꯗꯤ ꯂꯣꯏꯅꯃꯛꯇꯤ ꯐꯣꯔꯁꯐꯨꯜ ꯑꯣꯏꯒꯦꯀꯣ, ꯈꯨꯝꯃꯤꯁꯤꯡꯗꯣ ꯃꯥꯏ ꯃꯥꯒꯤ ꯍꯥꯏꯕꯗꯤ ꯑꯣꯄꯤꯅꯤꯌꯟꯅꯤ, ꯃꯥꯏ ꯃꯥꯒꯤ ꯑꯄꯥꯝꯕꯗꯨꯅꯤ, ꯑꯅꯤꯡꯕꯗꯨꯅꯤ, ꯑꯗꯒꯤ ꯈꯔ ꯑꯃꯁꯨ ꯌꯨꯝꯗ ꯊꯣꯛꯄ ꯈꯔ ꯑꯃꯁꯨ ꯌꯥꯎꯔꯝꯒꯅꯤ꯫ ꯑꯗꯩ ꯑꯩꯅ ꯈꯜꯂꯦ, ꯆꯥꯛ ꯍꯦꯟꯖꯥꯡ ꯍꯥꯞꯄꯝꯗꯕꯗꯤ ꯌꯥꯎꯕꯁꯨ ꯁꯣꯏꯗꯅ ꯌꯥꯎꯅꯕ ꯇꯥꯔꯦ, ꯁꯣꯏꯗꯅ꯫ ꯌꯨꯝꯗ ꯑꯩꯅ, ꯑꯩꯈꯣꯏꯁꯨ ꯁꯝꯇꯥꯏꯝꯁ ꯅꯨꯄꯤ ꯑꯣꯏꯕꯅꯤ ꯊꯣꯛꯏꯗꯅ, ꯅꯨꯄꯥꯅꯒ ꯁꯦꯔꯥꯟ ꯇꯨꯔꯥꯟ ꯃꯄꯥꯟ ꯊꯣꯛꯃꯤꯟꯅꯔꯀꯥꯟꯗ ꯋꯥ ꯁꯦꯔꯥꯟ ꯇꯨꯔꯥꯟ ꯉꯥꯡꯍꯟꯅꯤꯡꯗꯕ ꯉꯥꯡꯉꯛꯄꯗ ꯁꯥꯎꯅꯤꯡꯕꯅꯦꯕ꯫ ꯑꯣꯀꯦ꯫ ꯑꯗꯣ ꯑꯩ ꯉꯁꯥꯏ ꯍꯥꯏꯐꯦꯠ ꯐꯥꯎꯋꯦꯕꯀꯣ꯫ ꯑꯣꯀꯦ꯫ ꯑꯗꯨꯅ ꯑꯩꯅ ꯈꯜꯂꯦꯕ ꯉꯁꯥꯏ ꯑꯗꯨꯒꯤ ꯀꯣꯏꯁꯟꯗꯨꯗꯀꯣ꯫ ꯍꯥꯏꯗꯤ ꯌꯥꯔꯤꯈꯩ ꯆꯦ, ꯑꯗꯨꯏ ꯄꯥꯎꯈꯨꯝ ꯑꯝꯇ ꯄꯤꯕꯤꯌꯨꯅꯦ꯫ ꯆꯦ, ꯀꯃꯥꯏꯅ ꯇꯧꯏ? ꯆꯦꯒꯤ ꯐꯦꯃꯤꯂꯤꯗꯗꯤ, ꯑꯩꯈꯣꯏ ꯏꯕꯥꯏ ꯍꯥꯏꯇꯥꯔꯦꯀꯣ꯫ ꯆꯦ, ꯏꯕꯥꯏꯁꯤ ꯑꯦꯗꯚꯣꯀꯦꯠ ꯑꯣꯏ, ꯑꯣꯏ꯫ ꯑꯣꯏꯀꯣ꯫ ꯆꯦ, ꯏꯕꯥꯏꯁꯤ ꯑꯦꯗꯚꯣꯀꯦꯠꯅꯤ꯫ ꯉꯁꯤ ꯑꯦꯗꯚꯣꯀꯦꯠ ꯌꯥꯝ ꯌꯥꯎꯋꯦ ꯑꯩꯈꯣꯏꯁꯦ꯫ ꯑꯦꯗꯚꯣꯀꯦꯠ ꯋꯥꯔꯤ ꯌꯥꯝ, ꯑꯦꯗꯚꯣꯀꯦꯠꯀ ꯑꯥꯔꯇꯤꯁꯀꯒꯤ ꯇꯥꯏꯞ ꯇꯧꯔꯦ꯫ ꯆꯦ, ꯀꯃꯥꯏꯅ ꯇꯧꯏ? ꯆꯦꯒꯤ ꯐꯦꯃꯤꯂꯤꯒꯤ ꯗꯥꯏꯅꯥꯃꯤꯛꯁꯤꯗꯤ ꯀꯃꯥꯏꯅ ꯇꯧꯏ, ꯆꯦ? ꯑꯩꯒꯤꯗꯤ ꯑꯦꯗꯚꯣꯀꯦꯠꯁꯦ ꯌꯨꯝꯗ ꯑꯅꯤꯅꯤ ꯂꯩꯔꯤꯁꯦ꯫ ꯍꯧꯖꯤꯛ ꯍꯧꯖꯤꯛ ꯌꯨꯝ ꯄꯥꯜꯂꯛꯑꯀꯥꯟꯁꯤꯗ ꯑꯅꯤꯅꯦ꯫ ꯅꯨꯄꯥ ꯑꯍꯨꯝ ꯂꯩꯕꯩ ꯃꯅꯨꯡꯗ ꯏꯆꯥ ꯅꯨꯄꯥꯗꯨꯅ ꯑꯍꯨꯝꯁꯨꯕ ꯅꯨꯄꯥꯗꯣ ꯑꯣꯏꯅꯦꯕ꯫ ꯑꯣꯀꯦ꯫ ꯅꯨꯄꯥ ꯑꯅꯤ ꯑꯃꯗꯤ ꯑꯦꯗꯚꯣꯀꯦꯠꯅꯦ ꯍꯥꯏꯇꯥꯔꯦꯀꯣ꯫ ꯑꯣꯀꯦ꯫ ꯑꯩꯗꯤ ꯆꯍꯤ 5 ꯈꯛꯇꯅꯤ ꯍꯧꯖꯤꯛ ꯑꯩꯅ ꯌꯨꯝ ꯄꯥꯜꯂꯛꯄꯗꯒꯤ ꯊꯦꯡꯅꯔꯛꯏꯁꯦ꯫ ꯑꯣꯀꯦ꯫ ꯑꯗꯣ ꯌꯥꯝꯅ, ꯀꯩ ꯍꯥꯏꯅꯤ, ꯊꯣꯛꯄ ꯋꯥꯔꯤ ꯑꯃꯈꯛꯇꯪꯁꯨ ꯑꯗꯨꯝ ꯍꯥꯏꯔꯝꯒꯦꯕ꯫ ꯑꯦꯗꯚꯣꯀꯦꯠꯁꯤꯡꯁꯤꯒꯤ ꯂꯣꯏꯅꯃꯛ ꯇꯧꯕ꯭ꯔꯗꯤ ꯈꯪꯗꯦ, ꯑꯩꯅ ꯁꯨꯝ ꯊꯦꯡꯅꯕꯗ꯫ ꯍꯥꯏꯗꯤ ꯑꯦꯛꯖꯥꯝꯄꯜ ꯃꯆꯥ ꯑꯃꯈꯛꯇꯪ ꯄꯤꯖꯒꯦꯀꯣ, ꯌꯥꯝ ꯆꯥꯎꯕꯗ ꯄꯤꯔꯛꯑꯔꯣꯏꯒꯦꯕ, ꯌꯥꯝꯅ ꯄꯤꯛꯄ ꯑꯦꯛꯖꯥꯝꯄꯜꯗ ꯍꯥꯏꯇꯥꯔꯦ꯫ ꯏꯟꯁꯥꯡꯁꯦ ꯁꯨꯃꯥꯏꯅ ꯆꯥꯅꯤꯡꯉꯤ ꯀꯥꯏꯅꯒ ꯊꯣꯡꯉꯕꯀꯣ, ꯑꯩꯒꯤ ꯕꯦꯁ ꯑꯣꯐ the ꯕꯦꯁ, ꯍꯥꯏꯗꯤ ꯅꯨꯄꯤ ꯑꯣꯏꯕꯤꯁꯤꯡꯁꯦ ꯃꯤꯅ, ꯍꯥꯏꯗꯤ ꯑꯩ ꯍꯁꯕꯦꯟꯅꯒ ꯀꯝꯄ꯭ꯂꯤꯃꯦꯟ ꯄꯤꯔꯛꯄꯁꯦ ꯌꯥꯝ ꯅꯨꯡꯉꯥꯏꯌꯦꯕ꯫ ꯑꯣꯀꯦ꯫ ꯍꯥꯏꯗꯤ ꯃꯣꯔꯣꯛꯇ ꯃꯦꯠꯂꯁꯨ ꯃꯣꯔꯣꯛ ꯃꯦꯠꯄꯁꯦ ꯍꯥꯎꯏꯅꯦ ꯅꯪꯒꯤꯁꯦ ꯀꯥꯏꯅ ꯍꯥꯏꯔꯛꯄꯁꯦ ꯄꯥꯝꯃꯦꯕ ꯂꯣꯏꯅꯕ꯫ ꯂꯣꯏ ꯄꯥꯝꯃꯝꯒꯅꯤꯗꯤ ꯈꯜꯂꯤꯀꯣ, ꯁꯤꯗ ꯐꯝꯕꯤꯔꯤꯁꯤꯡꯁꯤꯁꯨ, ꯅꯨꯄꯤꯁꯤꯡꯁꯦ꯫ ꯑꯗꯨꯃꯥꯏꯅ ꯃꯆꯥ ꯑꯃꯇ ꯑꯗꯨꯃꯥꯏꯅꯒ ꯍꯋꯥꯏ ꯊꯣꯡꯕꯗ ꯑꯣꯏꯔꯁꯨ ꯈꯤꯇꯪ ꯊꯣꯡꯕꯗꯀꯣ, ꯑꯗꯨꯃꯥꯏꯅ ꯇꯧꯕꯗ ꯍꯥꯎꯋꯦꯅ ꯍꯦꯟꯖꯥꯡ ꯆꯥꯛꯂꯨꯛꯁꯦ ꯇꯪꯈꯥꯏ ꯍꯦꯟꯖꯜꯂꯛꯑꯀꯥꯟꯁꯦ, "ꯑꯁ, ꯅꯪꯒꯤꯁꯦ ꯁꯤꯗꯩꯗ ꯀꯩꯅꯣꯁꯦ, ꯃꯔꯨ ꯃꯔꯥꯡꯁꯦ, ꯁꯤꯒꯤ ꯃꯔꯨ ꯃꯔꯥꯡꯁꯦ ꯁꯤ ꯍꯧꯗ꯭ꯔꯤꯉꯩ ꯁꯨꯃꯥꯏꯅ ꯁꯣꯛꯁꯦ ꯇꯛ ꯂꯥꯎ ꯇꯧꯔꯝꯃꯗꯤ ꯍꯥꯎꯗꯧꯅꯤ" ꯀꯥꯏꯅ ꯍꯥꯏꯔꯛꯄꯁꯦ꯫ ꯁꯤꯒꯤꯁꯦ ꯍꯥꯎꯇꯦꯗꯤ ꯁꯨꯡꯍꯥꯏ ꯍꯥꯏꯔꯣꯏꯕꯀꯣ꯫ ꯁꯤꯒꯨꯝꯕꯁꯦ ꯌꯥꯝꯅ, ꯍꯥꯏꯗꯤ, ꯑꯩꯅ ꯁꯨꯝ ꯈꯜꯂꯤꯅꯦ, ꯑꯦꯗꯚꯣꯀꯦꯠꯁꯤꯡꯁꯦ ꯂꯣꯏ ꯇꯧꯖꯥꯠꯂ ꯁꯨꯃꯥꯏꯅ, ꯍꯥꯏꯗꯤ ꯃꯔꯩ ꯑꯃꯈꯛ ꯅꯥꯀꯟꯗ ꯀꯣꯆꯤ ꯑꯃ ꯀꯛ ꯂꯥꯎꯅ ꯍꯦꯛ ꯀꯣꯠꯁꯜꯂꯝꯕꯁꯦ ꯂꯣꯏ ꯇꯧꯖꯥꯠꯂꯥ ꯀꯥꯏꯅꯒ ꯈꯜꯂꯦꯕꯀꯣ꯫ ꯑꯩꯉꯣꯟꯗ ꯁꯨꯝ ꯐꯥꯎꯕꯗꯣ꯫ ꯑꯗꯣ ꯑꯗꯨꯅ ꯑꯩꯅ ꯀꯩ ꯈꯟꯒꯦꯗ, ꯑꯩꯅ ꯁꯨꯝ, ꯍꯥꯏꯗꯤ, ꯌꯨꯝꯗ ꯂꯩꯃꯤꯟꯅꯔꯗꯤ, ꯍꯁꯕꯦꯟ ꯑꯦꯟ ꯋꯥꯏꯐ ꯑꯣꯏꯔ ꯇꯥꯔꯒꯗꯤ, ꯍꯥꯏꯗꯤ ꯏꯀ꯭ꯋꯦꯜ ꯑꯣꯏꯅ ꯍꯩꯃꯤꯟꯅꯕꯁꯦ, ꯐꯤ ꯁꯨꯔꯁꯨ ꯃꯥꯁꯨ ꯐꯤ ꯁꯨꯕ ꯍꯩꯕ, ꯑꯗꯩ ꯏꯟꯁꯥꯡ ꯊꯣꯡꯕ ꯍꯩꯔꯝꯗ꯭ꯔꯁꯨ ꯑꯩꯅ ꯈꯔ ꯇꯥꯛꯄꯤ ꯇꯝꯕꯤꯔ ꯃꯥꯁꯨ ꯍꯦꯛ ꯈꯔ ꯍꯩꯍꯟꯕ꯫ ꯁꯝꯇꯥꯏꯝꯁ ꯑꯩꯅ ꯀꯨꯜꯂꯒ ꯅꯥꯔ ꯂꯩꯈꯤ ꯀꯥꯟꯗꯗꯤ ꯀꯅꯥꯅ ꯇꯧꯕꯤꯗꯣꯏꯅꯣ ꯍꯥꯏꯕ ꯀꯣꯏꯁꯟ ꯑꯃꯗꯤ ꯑꯗꯨꯝ ꯊꯣꯛꯂꯛꯇ꯭ꯔꯅꯦ? ꯁꯤ ꯑꯩ ꯀꯩꯅꯣꯝꯇ ꯍꯪꯍꯧꯒꯦ꯫ ꯉꯁꯥꯏꯒꯤ ꯑꯗꯨꯃꯥꯏꯅ ꯑꯩꯈꯣꯏꯒꯤ ꯌꯦꯟꯖꯥꯡꯗꯣ ꯊꯃꯣꯏ ꯁꯦꯡꯅ ꯍꯥꯎꯋꯤꯒ ꯍꯥꯏꯕꯗꯣ, ꯑꯗꯨ ꯍꯥꯏꯗꯕꯤꯗ ꯑꯩꯈꯣꯏꯒꯤ ꯀꯣꯆꯤ ꯑꯃ ꯁꯨꯝ ꯌꯦꯠꯂꯝꯕꯁꯦ, ꯆꯦꯅꯗꯤ ꯄꯦꯜꯍꯧꯗ꯭ꯔꯤꯅꯤꯗꯅ꯫ ꯑꯗꯣ ꯆꯦꯁꯨ ꯑꯔꯥꯏꯕꯗꯤ ꯅꯠꯇꯦ, ꯂꯃꯟ ꯀꯃꯥꯏꯅ ꯈꯨꯝꯃꯤ? ꯑꯩꯔꯣ? ꯍꯣꯏ꯫ ꯑꯩꯗꯤ ꯈꯨꯝꯗꯦ, ꯃꯔꯝꯗꯤ ꯉꯁꯥꯏꯒꯤ ꯁꯨꯝ ꯌꯦꯡꯉꯣꯕꯀꯣ, ꯃꯤꯒꯤ ꯍꯦꯕꯤꯠ ꯍꯥꯏꯁꯦ ꯑꯉꯥꯡ ꯃꯆꯥꯗ ꯑꯣꯏꯔꯗꯤ ꯑꯩꯅ ꯁꯦꯝꯗꯣꯛꯄ ꯌꯥꯅꯦꯕ꯫ ꯆꯍꯤ 40 ꯍꯦꯟꯅ ꯃꯥꯒꯤ ꯍꯩꯅꯔꯛꯄ ꯍꯦꯕꯤꯠꯁꯦ ꯑꯩꯅ ꯉꯁꯤ ꯍꯦꯛꯇ ꯁꯦꯝꯗꯣꯛꯎꯕ ꯍꯥꯏꯁꯦ ꯌꯥꯝ ꯂꯨꯔꯣꯏꯗ꯭ꯔꯅꯦ? ꯍꯣꯏ, ꯍꯣꯏ꯫ ꯑꯗꯨꯏ ꯁꯔꯨꯛꯄꯨꯗꯤ ꯃꯥꯒꯤ ꯅꯨꯡꯉꯥꯏꯖꯕꯗꯨꯗ ꯃꯥꯅ ꯑꯗꯨꯝ ꯑꯟꯁꯔꯗꯣ ꯄꯤꯖꯔꯒ ꯑꯩꯅꯗꯤ ꯈꯪꯗꯣꯏꯅꯤꯗꯅ, ꯑꯩꯒꯤ ꯕꯦꯁ ꯑꯣꯐ the ꯕꯦꯁ ꯇꯧꯔꯦ꯫ ꯑꯗꯣ ꯃꯥ ꯆꯥꯛꯂꯨꯛꯇꯣ ꯇꯪꯈꯥꯏ ꯍꯦꯟꯖꯟꯈ꯭ꯔꯃꯤꯅ ꯍꯥꯎꯔꯒꯗꯤ ꯆꯥꯏꯅꯦ, ꯍꯥꯎꯇ꯭ꯔꯗꯤ ꯇꯣꯛꯑꯅꯤ ꯈꯜꯂꯤꯗꯅꯀꯣ꯫ ꯑꯗꯨꯅ ꯑꯩ ꯃꯔꯩ ꯑꯝꯇ ꯇꯧꯗꯦ꯫ ꯑꯣꯀꯦ ꯍꯥꯏꯔꯒ ꯑꯗꯨꯝ ꯇꯣꯛꯑꯦ꯫ ꯅꯦꯛꯁꯇ ꯁꯤꯗꯒꯤ ꯕꯦꯇꯔ ꯑꯣꯏꯍꯜꯂꯒꯦ ꯍꯥꯏꯔꯒ ꯑꯗꯨꯝ ꯑꯩ ꯑꯗꯨꯝ ꯈꯨꯝꯃ ꯇꯣꯛꯑꯦ꯫ ꯑꯣꯀꯦ꯫ ꯆꯦ, ꯅꯪꯉꯣꯟꯗ ꯃꯌꯥꯝꯅ ꯎꯖꯕ ꯍꯥꯏꯇꯥꯔꯦ, that's how I feel. ꯑꯦꯛꯇꯔꯒꯤ class ꯑꯃ ꯆꯦꯅ ꯗꯤꯐꯥꯏꯟ ꯇꯧꯋꯦꯅ ꯑꯩꯅ ꯎꯖꯩꯀꯣ꯫ ꯃꯔꯨꯑꯣꯏꯅ ꯑꯦꯛꯇ꯭ꯔꯦꯁꯀꯤ ꯀ꯭ꯂꯥꯁ ꯑꯃ꯫ The way you present yourself, number one. Number two, ꯆꯦꯒꯤ ꯊꯤꯡꯀꯤꯡ ꯄꯦꯇꯔꯟ ꯇꯣꯇꯦꯂꯤ ꯗꯤꯐ꯭ꯔꯦꯟ꯫ ꯑꯩ ꯁꯨꯝ ꯎꯖꯕꯗ, yes, there are some people ꯆꯦꯒꯤ ꯀꯝꯄꯦꯇꯦꯕꯜ ꯑꯣꯏꯕ ꯈꯔꯗꯤ ꯂꯩ꯫ ꯇꯧꯕꯇꯕꯨ ꯆꯦꯅꯒ ꯆꯦꯒꯤ ꯀꯦꯔꯦꯛꯇꯔ ꯑꯃ ꯆꯨꯁ ꯇꯧꯕꯗ ꯅꯠꯇ꯭ꯔꯒꯅ ꯑꯗꯨꯒꯤ ꯑꯟꯗꯔꯂꯥꯏꯌꯤꯡ ꯁꯤꯒꯅꯤꯐꯤꯀꯦꯟꯁ ꯀꯥꯏꯁꯦ ꯆꯦꯅ ꯍꯥꯏꯔꯛꯄꯗ ꯈꯣꯠꯇꯔꯛꯄꯗ ꯌꯥꯝ ꯇꯣꯉꯥꯟꯕ ꯑꯃ ꯎꯕ꯫ ꯑꯦꯟ ꯑꯒꯦꯟ, ꯆꯦꯒꯤ ꯖꯦꯅ꯭ꯌꯨꯟꯅꯦꯁ ꯑꯃ, ꯑꯦꯁ ꯑꯦ ꯍ꯭ꯌꯨꯃꯟ, ꯑꯗꯨꯒꯤ ꯇꯆ ꯑꯃꯁꯨ ꯆꯦꯅ ꯉꯥꯡꯊꯣꯔꯛꯄꯗ, then ꯊꯦꯡꯅꯕꯗ, ꯋꯥꯔꯤ ꯁꯥꯟꯅꯕꯗ ꯑꯗꯨꯁꯨ ꯐꯪꯉꯦ꯫ ꯑꯦꯟ how is it? ꯆꯦ, ꯁꯤꯒꯤꯁꯤ ꯑꯩꯈꯣꯏꯅꯗꯤ ꯁꯨꯃꯥꯏꯅ ꯎꯕꯅꯤ, ꯆꯦꯅꯗꯤ ꯀꯃꯥꯏꯅ ꯎꯖꯩ ꯃꯁꯤ ꯄꯣꯠꯁꯦ? ꯑꯩ ꯃꯥꯏꯁꯦꯜꯐꯁꯦ ꯀꯃꯥꯏꯅ ꯎꯖꯒꯦ ꯍꯥꯏꯔꯕ? ꯍꯣꯏ, ꯆꯦ, ꯌꯦꯁ꯫ ꯑꯩ ꯃꯥꯏꯁꯦꯜꯐꯁꯦ ꯁ꯭ꯇꯤꯜ ꯑꯩꯁꯨ ꯑꯗꯨꯝ ꯍꯥꯏꯗꯤ ꯍ꯭ꯌꯨꯃꯦꯟ ꯕꯤꯏꯡ ꯑꯃꯅꯤ, ꯑꯗꯒꯤ ꯁꯃꯥꯖ ꯑꯃꯗ ꯍꯤꯡꯉꯕꯅꯤ, ꯑꯦꯛꯇꯔ ꯑꯃꯅꯤ, ꯍꯥꯎꯁ ꯋꯥꯏꯐ ꯑꯃ ꯑꯣꯏꯔꯛꯑꯦ, ꯑꯗꯒꯤ ꯃꯆꯥꯅꯨꯄꯤ ꯑꯃ ꯑꯣꯏꯔꯝꯕꯗꯒꯤ ꯍꯧꯖꯤꯛ ꯗꯣꯇꯔ ꯏꯟ ꯂꯣ ꯑꯃ ꯑꯣꯏꯔꯛꯑꯦ꯫ ꯁꯨꯃꯥꯏꯅ ꯃꯊꯪ ꯃꯊꯪ ꯂꯥꯛꯄ ꯖꯔꯅꯤꯁꯤꯗ ꯑꯩꯗꯤ ꯂꯔꯅꯤꯡ ꯇꯧꯔ ꯇꯧꯔ ꯆꯠꯂꯦꯕ꯫ ꯑꯗꯨꯅ ꯁ꯭ꯇꯤꯜ ꯑꯩꯒꯤ ꯍꯥꯏꯕꯗꯤ ꯒ꯭ꯔꯣꯠ ꯑꯃꯗꯤ ꯑꯗꯨꯝ ꯎꯏ, ꯑꯗꯨꯒ ꯑꯩꯒꯤ ꯉꯁꯥꯏꯒꯤ ꯒ꯭ꯔꯣꯠ ꯂꯩꯇꯕ ꯖꯒꯥꯁꯨ ꯑꯗꯨꯝ ꯎꯔꯒ ꯆꯠꯂꯦꯕ꯫ ꯑꯗꯨꯅ ꯑꯩꯅ ꯑꯩ ꯀꯃꯥꯏꯅ ꯎꯖꯒꯦꯁꯦ, ꯑꯩꯅ ꯍꯥꯏꯕꯕꯨꯗꯤ ꯑꯎꯕ ꯃꯤꯅ ꯗꯤꯐꯥꯏꯟ ꯇꯧꯕꯤꯔꯛꯄꯗꯣ ꯑꯗꯨꯅ ꯍꯦꯟꯅ, ꯑꯗꯨꯒ ꯗꯤꯐꯥꯏꯟ ꯇꯧꯕꯤꯔꯛꯄꯁꯨ ꯃꯤ ꯑꯃꯒ ꯃꯤ ꯑꯃ ꯊꯤꯡꯀꯤꯡ ꯃꯥꯟꯅꯗꯕꯅꯤꯅ ꯌꯥꯝ ꯗꯤꯐ꯭ꯔꯦꯟ ꯑꯦꯡꯒꯜꯗ ꯂꯣꯏꯅꯃꯛ ꯗꯤꯐꯥꯏꯟ ꯇꯧꯕꯤꯔꯛꯑꯦꯕ꯫ ꯑꯗꯨꯗꯨꯅ ꯑꯩꯗꯤ ꯑꯩ ꯑꯣꯏꯅ ꯑꯗꯨꯝ ꯍꯤꯡꯅꯤꯡꯉꯦ꯫ ꯑꯗꯨꯅ ꯑꯩꯅ ꯇꯧꯖꯔꯤꯕ ꯈꯔꯁꯦ ꯁꯤꯗꯩꯗ ꯑꯩꯅ ꯁꯦꯝꯗꯣꯛꯄ ꯌꯥꯏ ꯈꯟꯕꯗꯤ ꯑꯗꯨꯝ ꯁꯦꯝꯗꯣꯛꯑꯦ꯫ ꯑꯗꯨꯒ ꯁꯤꯗ ꯁꯦꯝꯗꯣꯛꯄ, ꯁꯤꯗꯒꯤ ꯁꯦꯝꯗꯣꯛꯄ ꯀꯥꯟꯗ ꯁꯦꯔꯥꯟ ꯇꯨꯔꯥꯟ ꯆꯠꯈꯤꯅꯤ ꯈꯟꯕ ꯖꯒꯥꯗꯅ ꯑꯗꯨꯝ ꯁꯦꯝꯗꯣꯛꯇꯦ꯫ ꯑꯗꯨꯅ ꯁꯤꯅꯤ ꯍꯥꯏꯅ ꯍꯦꯛꯇ ꯌꯦꯛꯑꯒ ꯎ ꯄꯥꯝꯕꯤ ꯑꯃꯗꯧꯅ ꯇꯥꯛꯄ, ꯅꯠꯇ꯭ꯔꯒ ꯁꯤ ꯍꯦꯂꯤꯀꯣꯞꯇꯔꯅꯤ ꯑꯣꯔ ꯁꯤꯒꯤꯁꯦ ꯕꯣꯇꯜ ꯑꯃꯅꯦꯅ ꯁꯨꯃꯥꯏꯅ ꯇꯥꯛꯄꯗꯤ ꯌꯥꯗꯕꯅꯤꯅ ꯍꯥꯏꯇꯥꯔꯦ꯫ ꯑꯩ ꯏꯁꯥꯅꯁꯨ ꯑꯩꯒꯤ ꯑꯣꯏꯕ ꯄꯣꯠꯁꯦ ꯌꯥꯝ ꯀꯥ ꯍꯦꯟꯅꯁꯨ ꯑꯩ ꯍꯥꯏꯖꯅꯤꯡꯗꯦ꯫ ꯃꯤꯅ ꯑꯣꯏꯅ ꯍꯥꯏꯕꯤꯔꯛꯄꯗꯣ, ꯑꯗꯨꯅ ꯐꯕꯕꯨ ꯑꯣꯏꯔꯣ, ꯐꯠꯇꯕꯕꯨ ꯑꯣꯏꯔꯣ ꯑꯗꯨꯝ ꯈꯜꯂꯦ꯫ ꯑꯗꯨꯒ ꯅꯨꯡꯇꯤꯒꯤ ꯑꯦꯟ ꯑꯣꯐ the ꯗꯦ ꯑꯩ ꯃꯤꯡꯁꯦꯟꯗꯗꯤ ꯑꯗꯨꯝ ꯌꯦꯡꯁꯜꯂꯦ, ꯌꯦꯡꯉꯦ ꯍꯥꯏꯇꯥꯔꯦ ꯅꯨꯡꯇꯤꯒꯤꯀꯣ, ꯇꯨꯝꯃꯝꯗꯥꯏꯁꯦ꯫ ꯑꯗꯨꯒ ꯁꯤꯗ ꯑꯩꯅ ꯋꯤꯁ ꯇꯧꯖꯔꯤꯁꯦ, ꯍꯌꯦꯡꯗꯤ ꯍꯦꯟꯅ ꯑꯩꯅ ꯂꯩꯔꯤꯕ ꯉꯁꯤ ꯇꯣꯟꯊꯣꯏ ꯑꯣꯏꯔꯤꯁꯤꯗꯒꯤ ꯍꯦꯟꯅ ꯑꯐꯕ ꯇꯣꯟꯊꯣꯏ ꯑꯃ ꯍꯌꯦꯡ, ꯍꯥꯏꯗꯤ as a daughter, as a daughter in law, as a mother, ꯑꯗꯒꯤ ꯁꯣꯁꯥꯏꯇꯤꯒꯤ ꯀꯩꯅꯣꯃ, ꯁꯤꯇꯤꯖꯟ ꯑꯃ ꯑꯣꯏꯅ ꯍꯦꯟꯅ ꯑꯐꯕ ꯃꯤ ꯑꯃ ꯑꯣꯏꯍꯟꯕꯤꯌꯣꯅ ꯑꯩ ꯋꯤꯁ ꯇꯧꯔꯒ ꯇꯨꯝꯃꯦꯕ꯫ That's all. ꯑꯗꯨ ꯈꯛꯇꯅꯦ꯫ ꯑꯗꯨ ꯑꯇꯣꯞꯄꯗꯤ ꯑꯩ ꯀꯩꯁꯨ ꯕ꯭ꯌꯨꯇꯤꯐꯨꯜ, ꯕ꯭ꯌꯨꯇꯤꯐꯨꯜ ꯑꯟꯁꯔ꯫ ꯁꯦ ꯌꯥꯝ, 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 ꯌꯥꯝ ꯅꯨꯡꯉꯥꯏ, ꯌꯥꯝ ꯐꯖꯕ ꯑꯟꯁꯔꯅꯤꯀꯣ꯫ ꯑꯩ ꯅꯠꯇꯦ, ꯀꯀꯥꯅ ꯍꯧꯖꯤꯛꯀꯤ ꯗꯥꯏꯂꯣꯛꯇꯣ ꯇꯧꯕ ꯃꯇꯝꯗ ꯑꯩ ꯆꯦ ꯇꯣꯟꯊꯣꯏꯗꯒꯤ ꯖꯁ ꯂꯥꯏꯟ ꯑꯃꯈꯛꯇꯪ ꯂꯧꯖꯍꯧꯒꯦ꯫ ꯆꯦ ꯇꯣꯟꯊꯣꯏ ꯅꯦꯁꯅꯦꯜ ꯑꯦꯋꯥꯔꯗꯤꯅꯤ, ꯀꯀꯥ꯫ ꯑꯩꯈꯣꯏ ꯃꯅꯤꯄꯨꯔ ꯃꯤꯌꯥꯝꯅ ꯆꯦꯅ ꯄꯨꯔꯛꯏꯕ ꯂꯣꯔꯦꯜꯁꯇꯨꯒꯤꯗꯃꯛꯇ ꯃꯗꯨꯒꯤ ꯆꯥꯎꯊꯣꯛꯆꯕꯗꯣ ꯑꯩꯈꯣꯏ ꯉꯁꯤꯁꯨ ꯂꯩꯔꯤꯕꯅꯤ꯫ ꯁꯥꯔꯨꯈ ꯈꯥꯟꯅ ꯅꯦꯁꯅꯦꯜ ꯑꯦꯋꯥꯔꯗ ꯐꯪꯈꯤꯕꯁꯤ ꯍꯟꯗꯛ ꯖꯋꯥꯟꯗ ꯐꯪꯈꯤꯕꯁꯤꯅ ꯑꯍꯥꯟꯕꯅꯤ꯫ ꯑꯗꯨꯕꯨ ꯑꯩꯈꯣꯏ ꯆꯦ ꯇꯣꯟꯊꯣꯏꯅ ꯁꯥꯔꯨꯈ ꯈꯥꯟꯗꯒꯤ ꯍꯥꯟꯅ ꯅꯦꯁꯅꯦꯜ ꯐꯤꯂꯝ ꯑꯦꯋꯥꯔꯗꯁꯦ ꯐꯪꯉꯤ꯫ ꯑꯗꯨꯒꯨꯝꯕ ꯑꯦꯛꯇ꯭ꯔꯦꯁ ꯑꯃꯅꯤ ꯆꯦ꯫ ꯆꯦ ꯀꯞꯄꯤ, ꯀꯀꯥꯒꯤ ꯑꯦꯛꯇꯤꯡꯁꯤ ꯎꯕ ꯃꯇꯝꯗ꯫ ꯑꯗꯣ ꯑꯩꯅ ꯑꯦꯛꯇꯤꯡꯗꯨꯗ ꯇ꯭ꯔꯦꯖꯦꯗꯤꯒꯤ ꯇꯣꯉꯥꯟꯕ ꯌꯥꯝ ꯄꯥꯋꯔꯐꯨꯜ ꯑꯣꯏꯕ ꯃꯒꯨꯟꯗꯨ ꯅꯠꯇꯅ, ꯀꯀꯥꯒꯤ ꯃꯥꯏꯊꯣꯡꯗ ꯇꯥꯕ ꯇ꯭ꯔꯦꯝꯕ꯭ꯂꯤꯡ ꯐꯦꯁ, ꯑꯗꯨꯒꯤ ꯃꯈꯥ ꯊꯪꯕꯒꯤ ꯆꯤꯟ, ꯆꯤꯟ ꯍꯥꯏꯇꯥꯔꯦ ꯏꯪꯂꯤꯁꯇ, ꯁꯤꯒꯤ ꯁꯔꯨꯛꯁꯤꯗ ꯁꯤ ꯅꯤꯛꯄꯒꯤ, ꯁꯤꯒꯤ ꯇ꯭ꯔꯦꯝꯕ꯭ꯂꯤꯡ ꯇꯧꯕꯒꯤ ꯇꯣꯉꯥꯟꯕ, ꯌꯥꯝꯅ ꯑꯩꯈꯣꯏꯗ ꯒꯨꯁꯕꯝ ꯀꯥꯕ, ꯇꯨ ꯆꯨꯡꯕ ꯑꯃ ꯐꯥꯎꯍꯟꯕ ꯉꯝꯕ ꯑꯗꯨꯒꯨꯝꯕ ꯑꯦꯛꯇꯤꯡꯒꯤ, ꯀꯩ ꯍꯥꯏꯗꯣꯏꯅꯣ ꯑꯩ ꯈꯪꯗꯦ, ꯃꯒꯨꯟ ꯑꯃ, ꯀ꯭ꯋꯥꯂꯤꯇꯤ ꯑꯃꯈꯛ ꯎꯕ ꯐꯪꯉꯦ꯫ ꯆꯦ, ꯀꯃꯥꯏꯅ ꯍꯧꯖꯤꯛꯀꯤꯗꯣ ꯎꯕꯗ ꯀꯩ ꯐꯥꯎꯕꯤ? ꯑꯥꯔꯇꯤꯁ ꯑꯃ ꯑꯣꯏꯅ꯫ ꯑꯩꯗꯤ ꯋꯥ ꯉꯥꯡꯕ ꯉꯝꯗ꯭ꯔꯦ꯫ ꯀꯀꯥꯒꯤ ꯍꯧꯖꯤꯛꯀꯤ ꯁ꯭ꯄꯤꯔꯤꯠ ꯍꯥꯏꯇꯥꯔꯦꯀꯣ, ꯑꯦꯛꯇꯤꯡꯒꯤ ꯍꯧꯖꯤꯛ ꯍꯥꯏꯗꯤ ꯌꯥꯝ ꯀꯨꯏꯔꯕ, ꯑꯩꯅ ꯈꯟꯕ ꯁꯨꯃꯥꯡ ꯂꯤꯂꯥ ꯑꯃꯈꯛꯀꯤꯅꯦ꯫ ꯁꯨꯃꯥꯡ ꯂꯤꯂꯥꯁꯦ ꯑꯩꯗꯤ ꯌꯥꯝ ꯄꯤꯛꯏꯉꯩꯗꯒꯤ ꯁꯨꯃꯥꯡ ꯂꯤꯂꯥꯒꯤ ꯀꯩꯅꯣꯗ ꯍꯥꯏꯇꯥꯔꯦ, ꯁꯨꯃꯥꯡꯁꯤꯗ ꯆꯥꯎꯔꯛꯑꯦꯕꯀꯣ꯫ ꯑꯩꯒꯤ ꯊꯪꯅꯕꯗ ꯃꯥꯃꯣ ꯑꯃ ꯂꯩꯌꯦ꯫ ꯑꯗꯣ ꯃꯥꯃꯣ ꯅꯥꯒꯦꯁꯣꯔꯒꯤ ꯁꯨꯃꯥꯡꯁꯤꯗ ꯑꯗꯨꯝ ꯁꯨꯃꯥꯡ ꯂꯤꯂꯥ ꯇꯝꯕꯁꯤꯗꯒꯤ ꯍꯧꯔꯛꯑꯦ꯫ ꯑꯩꯅ ꯑꯦꯛꯇꯤꯡꯒꯤ ꯑꯗꯨꯒꯤ ꯀꯩꯅꯣ ꯑꯃꯈꯛ ꯍꯥꯏꯇꯥꯔꯦ, ꯑꯩꯉꯣꯟꯗ ꯌꯥꯎꯔꯛꯏꯁꯦ, ꯃꯣꯏ ꯑꯗꯨꯝꯕ ꯃꯌꯥꯝꯗꯨꯁꯨ ꯎꯔꯒ ꯑꯩꯅ ꯍꯥꯟꯅ ꯐꯤꯂꯝꯁꯤꯗꯤ ꯈꯟꯕꯨ ꯈꯜꯂꯨꯗꯦ, ꯑꯦꯛꯇꯤꯡꯁꯦ ꯍꯥꯟꯅ ꯑꯗꯨꯝ ꯈꯜꯂꯦꯕ꯫ ꯑꯦꯛꯇꯤꯡ ꯌꯥꯝ ꯇꯧꯅꯤꯡꯕ, ꯑꯗꯒꯤ ꯑꯗꯨꯝ ꯀꯩ ꯍꯥꯏꯅꯤ, ꯍꯤꯟꯗꯤ ꯐꯤꯂꯝꯒꯤ ꯎꯔꯁꯨ ꯁꯨꯃꯥꯡ ꯂꯤꯂꯥꯗ ꯇꯧꯕ ꯑꯦꯛꯇꯤꯡꯗꯣ ꯑꯣꯏꯅ ꯆꯤꯡꯁꯤꯜꯂꯒ ꯑꯗꯨꯝ ꯑꯗꯨꯃꯥꯏꯅ ꯇꯧꯔꯦ꯫ ꯑꯗꯨꯅ ꯁꯨꯃꯥꯡ ꯂꯤꯂꯥꯁꯦ ꯌꯥꯝ ꯌꯦꯡꯉꯛꯑꯦꯕ꯫ ꯑꯗ ꯀꯀꯥꯅ ꯍꯧꯖꯤꯛ ꯇꯧꯕꯗꯨꯗ ꯀꯩ ꯍꯥꯏꯇꯥꯔꯦ, ꯑꯩꯈꯣꯏꯗ ꯊꯃꯣꯏꯁꯤꯗ ꯊꯥꯏꯌꯦꯕ ꯍꯧꯖꯤꯛꯀꯤ ꯃꯌꯥꯝꯁꯦ꯫ ꯑꯦꯛꯇꯤꯡꯗꯨꯁꯨ ꯀꯀꯥꯒꯤ ꯑꯩ ꯌꯥꯝ ꯑꯗꯨꯝ ꯌꯦꯡꯉꯦ꯫ ꯌꯦꯡꯉꯛꯑꯀꯥꯟꯗ ꯉꯁꯥꯏꯒꯤ ꯗꯥꯏꯂꯣꯛ ꯃꯌꯥꯝꯁꯤꯅ ꯍꯨꯝꯃꯀꯥꯟꯗ ꯍꯦꯟꯅ ꯍꯥꯏꯇꯥꯔꯦꯅꯦ, ꯑꯩꯈꯣꯏꯒꯤ ꯊꯋꯥꯏꯁꯦ, ꯊꯃꯣꯏꯁꯦ ꯌꯥꯝꯅ ꯅꯥꯕ ꯑꯃ, ꯑꯗꯨꯒ ꯁꯨꯝ ꯃꯔꯤ ꯃꯔꯤ ꯁꯨꯝ ꯅꯤꯡꯁꯤꯡꯉꯛꯄꯗꯀꯣ, ꯍꯧꯖꯤꯛ ꯂꯩꯔꯤꯕ ꯌꯥꯝꯅ ꯃꯦꯇꯔꯤꯌꯦꯂꯤꯁꯇꯤꯛ ꯋꯥꯔꯜ ꯍꯥꯏꯇꯥꯔꯦ, ꯁꯤꯗꯩꯗ ꯀꯀꯥꯒꯤ ꯁꯤꯒꯤ ꯐꯖꯔꯕ ꯋꯥꯍꯩꯁꯤꯡ, ꯁꯤꯒꯤ ꯗꯥꯏꯂꯣꯛꯁꯤꯡꯁꯦ, ꯍꯥꯏꯕꯗꯤ ꯃꯔꯛ ꯃꯔꯛꯇ ꯌꯥꯎꯕ ꯗꯥꯏꯂꯣꯛ ꯂꯥꯏꯟ ꯈꯔꯗꯤ ꯑꯥꯔꯊ ꯈꯪꯗꯕꯁꯨ ꯌꯥꯎꯔꯝꯒꯅꯤꯀꯣ, ꯍꯧꯖꯤꯛ ꯍꯧꯖꯤꯛ ꯂꯩꯔꯤꯕ ꯅꯍꯥꯁꯤꯡꯁꯤꯅ꯫ ꯑꯗꯨꯕꯨ ꯁꯤꯒꯤ ꯆꯝꯖꯔꯕ ꯃꯇꯝꯗꯨꯒꯤ ꯐꯖꯔꯕ, ꯑꯗꯨꯒ ꯁꯣꯁꯥꯏꯇꯤꯁꯤꯗ ꯍꯧꯖꯤꯛ ꯁꯤꯒꯤ ꯗꯥꯏꯂꯣꯛꯁꯦ ꯍꯧꯖꯤꯛ ꯌꯥꯝ ꯃꯔꯨ ꯑꯣꯏꯔꯦ ꯍꯥꯏꯕ꯫ ꯌꯥꯝ ꯃꯔꯨ ꯑꯣꯏꯔꯦꯕ ꯁꯤꯗ ꯏꯔꯤꯕ ꯗꯥꯏꯂꯣꯛꯃꯛꯁꯦ꯫ ꯍꯧꯖꯤꯛ ꯁꯣꯁꯥꯏꯇꯤꯁꯤꯗ ꯍꯧꯖꯤꯛ ꯑꯗꯨ ꯇꯧꯔꯤꯅꯤ, ꯑꯗꯥ ꯇꯧꯔꯤꯅꯤ ꯇꯧꯔꯤꯕ ꯃꯌꯥꯝꯁꯤꯗ ꯉꯁꯥꯏꯒꯤ ꯑꯋꯨꯟꯄꯣꯠꯀꯤ, ꯑꯗꯒꯤꯗꯤ ꯍꯧꯖꯤꯛ ꯂꯩꯔꯤꯕ, ꯍꯥꯏꯗꯤ ꯍꯧꯖꯤꯛ ꯂꯩꯗꯅ ꯄꯩꯁꯥꯒꯤ, ꯁꯅꯥꯒꯤ ꯍꯤꯗꯥꯟꯅꯕ, ꯐꯤ ꯐꯖꯕ ꯁꯦꯠꯄꯒꯤ ꯍꯤꯗꯥꯟꯅꯕ꯫ ꯌꯦꯡꯉꯨꯅꯦ, ꯁꯤꯟꯁ ꯑꯩꯈꯣꯏꯅ ꯍꯧꯖꯤꯛ ꯀꯩꯅꯣꯗꯒꯤ, 2000ꯗꯒꯤ ꯍꯧꯖꯤꯛ ꯀꯣꯚꯤꯗ ꯂꯥꯛꯑꯦ, ꯀꯣꯚꯤꯗꯀꯤ ꯃꯇꯨꯡꯗꯒꯤ ꯃꯤ ꯃꯌꯥꯝꯗꯤ ꯂꯣꯏ ꯁꯥꯟꯇꯤ ꯐꯪꯅꯈ꯭ꯔꯦ ꯀꯣꯚꯤꯗ ꯐꯈꯤꯗꯅ꯫ ꯑꯩꯈꯣꯏꯗꯤ ꯍꯧꯖꯤꯛ ꯂꯥꯟ ꯍꯥꯏꯕ ꯑꯃ ꯂꯩꯗꯅ ꯑꯃꯨꯛꯁꯨ ꯂꯩꯔꯤꯅꯤ꯫ ꯑꯗꯨꯒꯤ ꯃꯊꯛꯇ ꯑꯃꯨꯛ ꯁꯤꯒꯤ ꯑꯩ ꯂꯣꯏꯅ ꯑꯦꯛꯁꯄ꯭ꯂꯦꯟ ꯇꯧꯗ꯭ꯔꯁꯨꯅꯦ, ꯁꯤꯒꯤ ꯗꯥꯏꯂꯣꯛꯁꯤꯡꯁꯦ ꯃꯇꯦꯛ ꯃꯇꯦꯛ ꯀꯛꯑꯒ ꯍꯟꯖꯟ ꯍꯟꯖꯟ ꯇꯥꯕꯤꯌꯣ꯫ ꯁꯣꯏꯗꯅꯀꯤ ꯍꯧꯖꯤꯛ ꯂꯩꯔꯤꯕ ꯅꯍꯥ ꯃꯌꯥꯝ, ꯑꯗꯨꯗꯒꯤ ꯂꯩꯕꯥꯛ ꯅꯤꯡꯉꯤꯕ ꯃꯌꯥꯝ, ꯑꯗꯨꯗꯒꯤ ꯂꯩꯔꯤꯕ ꯂꯩꯕꯥꯛꯀꯤꯅꯦꯅ ꯆꯣꯡꯊꯣꯛꯏꯕ ꯅꯨꯄꯤ ꯃꯌꯥꯝ, ꯅꯨꯄꯤꯒꯤ ꯁꯣꯁꯥꯏꯇꯤ ꯃꯌꯥꯝ, ꯀꯔꯤ ꯀꯔꯥ ꯃꯌꯥꯝꯁꯦ, ꯁꯤꯒꯤ ꯗꯥꯏꯂꯣꯛꯁꯤꯡꯁꯦ ꯇꯥꯍꯟꯅꯤꯡꯉꯦ꯫ ꯀꯀꯥꯒꯤ ꯑꯦꯛꯇꯤꯡꯗꯨꯅ ꯐꯖꯃꯟꯕꯗꯨꯅꯁꯨ ꯍꯦꯟꯅ, ꯀꯩ ꯍꯥꯏꯇꯥꯔꯦ, ꯂꯣꯏ ꯋꯥꯈꯜꯁꯤꯗ ꯊꯣꯛꯂꯛꯑꯦ ꯍꯥꯏꯇꯥꯔꯦ꯫ ꯑꯩꯈꯣꯏ ꯂꯩꯕꯥꯛꯀꯤ, ꯑꯗꯒꯤꯗꯤ ꯂꯩꯔꯤꯕ ꯃꯌꯥꯝ, ꯁꯤꯒꯤ ꯌꯥꯝ ꯑꯥꯔꯊ ꯆꯦꯟꯕꯅꯦ꯫ ꯑꯗꯣ ꯀꯀꯥꯅ ꯑꯦꯛ ꯇꯧꯕꯤꯕꯗꯣ, ꯑꯗꯨꯅꯁꯨ ꯍꯦꯟꯅ ꯉꯁꯥꯏꯒꯤ ꯃꯥꯅ ꯄꯟꯆꯇꯣ, ꯑꯗꯨꯅ ꯂꯣꯏꯅ ꯀꯩ ꯍꯥꯏꯐꯝ ꯈꯪꯗ꯭ꯔꯦ꯫ ꯌꯥꯝꯅ ꯆꯦ, ꯌꯥꯝ ꯅꯨꯡꯉꯥꯏꯖꯩ꯫ ꯌꯥꯝ ꯆꯦꯗꯒꯤ ꯑꯗꯨꯒꯤ ꯔꯤꯌꯦꯛꯁꯟꯗꯣ ꯃꯌꯥꯝ ꯂꯣꯏ ꯄꯤꯅꯤꯡꯉꯤ꯫ ꯑꯗꯨ ꯆꯦꯅ ꯄꯤꯔꯛꯄꯗꯨꯅ ꯍꯦꯟꯅ ꯃꯒꯨꯟ ꯂꯩ꯫ ꯗꯥ ꯗꯤꯅꯦꯁꯁꯨ ꯌꯥꯝ ꯊꯨꯕꯤꯔꯝꯃꯅꯤ꯫ ꯑꯗꯣ ꯃꯔꯛꯁꯤꯗ ꯑꯩ ꯀꯀꯥꯗꯒꯤ